ꯑꯩꯈꯣꯏ ꯆꯥꯛ ꯈꯨꯠ ꯆꯥ ꯆꯠꯄꯤꯌꯣ ꯃꯌꯥꯝ ꯑꯩꯈꯣꯏ ꯆꯥꯛ ꯈꯨꯠ ꯅꯣꯡꯁꯦ ꯀꯟꯅ ꯇꯥꯔꯦ ꯂꯦꯟ ꯇꯥꯔꯦ ꯍꯧꯖꯤꯛ ꯐꯤ ꯂꯣꯏ ꯆꯣꯠꯂꯦ ꯑꯗꯣ ꯑꯩꯈꯣꯏꯁꯨ ꯆꯥꯛ ꯆꯥꯗ꯭ꯔꯕꯅꯤꯀꯣ ꯀꯣꯛꯇꯨꯛꯇ ꯂꯩꯕ ꯑꯩꯈꯣꯏꯒꯤ ꯍꯔꯥꯝꯕꯥꯏꯒꯤ ꯏꯆꯤꯜ ꯏꯅꯥꯎꯁꯤꯡꯅꯤ ꯅꯣꯡ ꯇꯩ ꯀꯥꯂꯦꯟ ꯅꯥꯀꯟꯗ ꯅꯣꯡ ꯑꯔꯣꯏꯕꯤ ꯇꯥꯔꯦ ꯁꯤꯗꯅ ꯅꯣꯡ ꯃꯔꯛꯇ ꯆꯥꯛ ꯆꯥꯔꯤ ꯑꯩꯁꯨ ꯁꯤꯗ ꯆꯥꯛ ꯆꯥꯗꯕ ꯇꯧꯔꯤ ꯑꯃꯨꯛ ꯂꯩꯇꯦ ꯆꯥꯛꯇꯤ ꯆꯥꯗꯕ ꯌꯥꯗꯕꯅꯤꯅ ꯆꯥꯕ ꯌꯥꯗ꯭ꯔꯦ ꯆꯣꯠꯂꯦ ꯅꯣꯡ ꯈꯔ ꯌꯥꯝ ꯑꯩꯉꯣ ꯂꯦꯟꯁꯨ ꯇꯥꯁꯜꯂꯛꯑꯦ ꯑꯩ ꯆꯥꯛꯇꯣ ꯍꯥꯞꯄꯝꯃꯒ ꯂꯧꯗ꯭ꯔꯦ ꯆꯪꯉꯣ ꯑꯁꯥ ꯆꯪꯉꯣ ꯑꯩꯈꯣꯏꯅ ꯇꯧꯔꯤꯁꯦ ꯅꯨꯡꯉꯥꯏꯗꯧ ꯃꯥꯟꯗ꯭ꯔꯣ ꯂꯦꯟꯗ ꯇꯥꯔꯤ ꯆꯣꯠꯂꯕꯣ ꯆꯥꯔꯤ ꯑꯩ ꯄ꯭ꯂꯦꯠꯇꯤ ꯆꯥꯗ꯭ꯔꯗꯤ 에너지 ꯌꯥꯎꯔꯣꯏꯗꯅ ꯍꯤꯡꯗꯕꯗꯤ ꯌꯥꯗꯕꯅꯤ나 ꯅꯣꯡ ꯇꯥꯒꯦꯔꯥ ꯕ꯭ꯔꯖꯥ ꯇꯥꯒꯦꯔꯥ